केकुलोत पिशानरे थवाई कौब माना अकीब कौब मागी मरुम थुपना कपलिब लाउरिबदु ताबदा अमाइब होंब वाखल अमा तौई असीब हक्चांगसे कुइना अहिंग लेंदुना मागी ममा फजतुंबि हलक्पा ngaibे याररोय खंगी फिबमसिदा असीब हक्चांगसे कुइना लैरबदि सोइदना मिचम मियामदा खुदोंथिब नंगलनी हाइबगी वाखलदा मसादा तत्तन इथिल फावरे लाइगी तिनगी मरमदा खुंगौ खंबा होंबदि मखोलसिंगदु तारगा लैबे यारक्त्रे मागी महलदो लवाई लुतोंदा हुनबदौना तौई दुहाउ तुरिक खुदिंगदा अकीबना मसा मरे जरा जरा फंतोरे तंजादुदा इंखोलदुदा हौबा उवासिंगदो पेद्रेक पेद्रेक आइदुना मथंदा कनागुंबा मना थुदेरेकपगो अकीब मागी लेजब अंगंब फुदोरले असुमना माइके खुदिंगदा संदोरलिब पेद्रेक पेद्रेक हाइबा मखोलसिंगदुगी मरक्ता सुमांग मतोंदुदा हौरिबा हैनौ मसामा मथंदा मरम इचा चादना टेक्तुना तारे अदुमना टेक्तुना तारकपदो उबदा थौबा कौबा निपा अमना होंबा येंगलगा दादा सुमाइना तौरदि याररोय खुंग्राय निकना फमलगा चौचत येंबनदि याररोय अखोय लोइना सिबा तारे होंबना नंगना इसे खुंग्राय निकतुना लैरबोय निंगलबो कैदौबो याबा हाइदुना खल्लिबनि थौबना खोंदु खरा कल उसित थौइदना तादा कैनो हुजिकपु खनबा हाइसिबो हुजिकति खनबगी मतम लोइरे थौबा ऐसे वाखल लैतबा मी नते नंगी नखागी अंगांग ओइना उररबो ऐसे हा नंगना इगोंदा पौताक पिबे याबा मी रैसे इबो नंगोंदगी नुमिथा उबा हालिबा ऐनिने साउनिंगबोय कैबा होंगमना अदुमना खुमलकपदगिदि तुमिन लैख्रे थौबदो थौबा वा ngangningba फाउदे तथि तथि चरकपदुददि मिया मांगदुदा इकाइबा फाउवे होंगबना मयाम अमता अइवा अमता हाइजगे फिबमसे तमना तमना लुसिलै असीब हक्चांगसे कुइना थंबा याररोय इनि फजतोंबि हलक्पा ngaiduna लैरदि हियांगा थौबा सोइदना ओनबा तारे होंगोगी वादुदा मयामदो मिहुल थौन चंकत्ख्रे हौदोंग अमोबिना हेक कांथोकिबदा असीब हक्चांगदा मागी थवाइदुना संगसिनख्रगा ओनबा लाई फत्तबा तमलाई मखलमा कोरोगी मशा उबा यादबा अमम्बदा मतिक हेनबा मयाई लेबा हियांगा थौबा अमना थाजदेदा ओनगेदि मसाइना ओनबा यादो हौदोंने कांथोकलगा चटखिबा थांनबा मिकुपतुदा हौजिक फावबा करिमता तौदा फी ngौबना कुपते हाइबा खक्तनि उतुक ताबगुम मची लेंदना लैरिसिदा करी चिंगननियाय लेगे अमना हाय नातोन जाओ पुक जाओ नारुमदुदा शेलकनी सक्याम चाबगी नबुक्तुना हुइत्री मुक्कंग पंगसिल्लबो नंगबो असुक यामना वा खंगदबसिबु मबुक चाव मनातोन चाव पुक चावदो मयाम संगदुना चैबिरे होंगबना हौजिक एखोय मसेन कोथादुना लैबा याबा नते तुरे लैराय कायदुना मंगाउथिबा इसिंगना हाथरक्तिंगे लौनंबान सेमौसे करी हाइगे मयाम होंगबना हाइबा वादो मयामदो पुंसी मांगनी कीबना होय हाइदुना यानरे हौजिकति वागी सगाई मतकता सेंगोयगी असीब हक्चांगदो हाप चिंग्यागी मोंगसोंगा ताइनना लैबा मोंगफमदुदा लैरोन चन्नबा खोंदुई उल तमनबा थौरांगले असीब हक्चांगदो वागी सगाईदा हाप पुरकपदा मखुत अनीदो थराक थरा यानदुना चले अखाक अराव मरक्तुदा मैबुल अममगा फिबम अमनि तौरिबदो
ꯑꯊꯦꯡꯕ ꯑꯌꯤꯡꯗꯨꯗ ꯑꯈꯥꯛ ꯑꯔꯥꯎꯒꯤ ꯃꯈꯣꯜꯅ ꯃꯔꯣꯜ ꯑꯃ ꯀꯜꯂꯤꯕ ꯅꯥꯀꯣꯡꯒ ꯄꯥꯟꯅꯅ ꯌꯩꯁꯤꯜꯂꯛꯏ꯫ ꯍꯧꯔꯤꯕ ꯎꯄꯥꯜ ꯈꯨꯗꯤꯡꯃꯛ ꯑꯀꯤꯕꯒꯤ ꯃꯔꯨꯞ ꯑꯣꯏꯔꯤ꯫ ꯅꯨꯡꯁꯤꯠꯅ ꯆꯨꯝꯅ ꯁꯤꯠꯆꯕꯗ ꯎꯅꯥ ꯋꯥꯅ ꯃꯈꯣꯜ ꯊꯣꯛꯅ ꯂꯦꯡ ꯂꯦꯡ ꯆꯠꯆꯕꯗꯨ ꯐꯥꯎꯕ ꯇꯥꯕꯗ ꯑꯇꯥꯕꯁꯤꯡꯒꯤ ꯄꯨꯛꯅꯤꯡꯗ ꯀꯔꯤꯕꯨ ꯊꯣꯛꯂꯕ ꯈꯟꯕꯗ ꯉꯥꯏꯍꯥꯛꯇ ꯐꯥꯎꯕ ꯄꯣꯊꯥꯍꯟꯗꯦ꯫ ꯁꯦꯡꯒꯣꯏ ꯍꯣꯏꯒꯤ ꯊꯣꯡꯒꯥꯜꯗꯒꯤ ꯑꯁꯤꯕ ꯍꯛꯆꯥꯡ ꯊꯥꯡꯗꯣꯔꯛꯂꯦ꯫ ꯌꯥꯡꯗꯧ ꯂꯝꯕꯤꯗꯨꯗ ꯑꯁꯨꯝꯅ ꯋꯥꯒꯤ ꯁꯒꯥꯏꯗꯨꯗ ꯀꯣꯟꯅꯅ ꯂꯥꯛꯄ ꯃꯥꯅ ꯊꯧꯔꯤ ꯌꯥꯟꯗꯨꯅ ꯁꯤꯈꯤꯕ ꯀꯨꯔꯥꯎ ꯑꯉꯥꯡꯕ ꯍꯧꯕ ꯃꯄꯥꯗꯨ ꯌꯧꯔꯛꯂꯦ꯫ ꯃꯄꯥꯗꯨ ꯌꯧꯕꯗ ꯃꯌꯥꯝꯗꯣ ꯃꯁꯥꯗ ꯀꯔꯤꯅꯣ ꯈꯪꯗꯕ ꯅꯤꯡꯖꯤꯡ ꯃꯥꯡꯖꯤꯡ ꯑꯃ ꯐꯥꯎꯔꯛꯏ꯫ ꯐꯥꯎꯔꯤꯕ ꯆꯤꯡꯅꯕꯁꯦ ꯀꯔꯤꯅꯣ ꯍꯥꯏꯕ ꯑꯇꯩꯅ ꯈꯪꯗ꯭ꯔꯕꯁꯨ ꯍꯣꯡꯕꯗꯤ ꯈꯪꯂꯝꯃꯤ꯫ ꯀꯔꯤꯒꯨꯝꯕ ꯃꯪꯗ ꯃꯪꯂꯨꯗꯕ ꯊꯧꯗꯣꯛ ꯑꯃ ꯇꯥꯏꯕꯪꯄꯥꯜꯗ ꯃꯪꯐꯥꯎꯅꯔꯛꯀꯗꯧꯔꯦ꯫ ꯁꯦꯡꯒꯣꯏꯒꯤ ꯊꯋꯥꯏ ꯃꯤꯔꯤꯜ ꯃꯄꯥꯡꯒꯜ ꯀꯟꯕ ꯃꯌꯥꯏ ꯂꯩꯕ ꯍꯦꯜꯂꯛꯂꯦ꯫ ꯂꯩꯕꯥꯛ ꯂꯩꯔꯣꯟꯅꯨꯡꯗ ꯂꯩꯔꯤꯕ ꯃꯥꯒꯤ ꯊꯋꯥꯏꯒꯤ ꯁꯔꯨꯛ ꯑꯃ ꯑꯁꯤꯕ ꯍꯛꯆꯥꯡ ꯄꯣꯂꯥꯡꯅ ꯃꯥꯒꯤ ꯃꯄꯥ ꯂꯥꯅ ꯂꯥꯛꯄꯗ ꯀꯨꯔꯥꯎ ꯃꯈꯣꯡꯁꯤꯒꯤ ꯑꯁꯤꯕ ꯍꯛꯆꯥꯡꯗꯨꯗ ꯂꯩꯕꯥꯛ ꯂꯩꯔꯣꯟꯅꯨꯡꯗ ꯂꯣꯠꯇꯨꯅ ꯂꯩꯕ ꯏ ꯑꯁꯤꯕꯗꯣ ꯃꯥꯒꯤ ꯊꯋꯥꯏ ꯌꯥꯎꯗ꯭ꯔꯕ ꯍꯛꯆꯥꯡꯗꯨꯗ ꯆꯪꯁꯤꯟꯈꯤꯕꯗꯧꯅ ꯇꯧꯏ꯫ ꯍꯣꯡꯕꯅ "ꯃꯌꯥꯝ ꯈꯣꯡꯊꯥꯡ ꯇꯞꯊꯕꯤꯒꯅꯨ, ꯀꯨꯔꯥꯎ ꯑꯉꯥꯡꯕ ꯃꯈꯣꯡꯁꯦ ꯈꯔ ꯊꯨꯅ ꯂꯥꯜꯂꯒ ꯆꯠꯁꯦ." ꯍꯣꯡꯕꯅ ꯍꯥꯏꯕꯒꯤ ꯃꯇꯨꯡ ꯏꯟꯅ ꯃꯩ ꯈꯣꯡꯂꯩ ꯊꯨꯅ ꯃꯄꯥꯗꯣ ꯈꯔ ꯊꯨꯅ ꯂꯥꯟꯊꯣꯛꯂꯒ ꯆꯠꯂꯧꯅꯕ ꯇꯧꯏ꯫ ꯍꯥꯏꯅ ꯃꯄꯥꯗꯣ ꯂꯥꯟꯊꯣꯛꯈꯤꯕꯅ ꯆꯤꯡꯌꯥꯒꯤ ꯃꯣꯡꯁꯣꯡꯒꯤ ꯃꯪꯐꯝ ꯂꯩꯕꯗꯨ ꯌꯧꯔꯦ꯫ ꯃꯗꯨ ꯌꯧꯕꯒ ꯂꯩꯕꯥꯛ ꯇꯧꯕ ꯍꯧꯔꯦ ꯃꯁꯥ ꯃꯎ ꯐꯕ ꯅꯍꯥ ꯃꯈꯣꯏ ꯈꯔꯅ꯫ ꯃꯣꯏꯖꯥꯎ ꯍꯧꯏ ꯎ ꯑꯀꯪꯕ ꯁꯤꯡ ꯑꯀꯪꯕ ꯈꯔ ꯊꯤꯔꯒ ꯈꯨꯠꯇ ꯎꯆꯥꯟ ꯃꯩꯔꯥꯅ ꯃꯩꯕꯨꯜ ꯆꯥꯎꯅ ꯊꯥꯗꯨꯅ ꯃꯪꯐꯝꯗꯨꯒꯤ ꯑꯀꯣꯏꯕꯗꯨꯗ ꯈꯔ ꯉꯥꯟꯅꯕ ꯍꯥꯏꯗꯨꯅ ꯃꯩꯖꯥꯎ ꯊꯥꯔꯕꯁꯨ ꯑꯀꯤꯕꯅ ꯑꯀꯣꯏꯕꯗꯨꯗ ꯍꯧꯔꯤꯕ ꯎꯄꯥꯜ ꯈꯨꯗꯤꯡ ꯃꯥꯒꯤ ꯃꯥꯏꯀꯩꯗ ꯑꯃꯠꯇ ꯑꯣꯏꯅꯕ ꯃꯤꯆꯪ ꯆꯪꯅꯕ ꯊꯧꯔꯥꯡ ꯊꯧꯁꯤꯟ ꯍꯧꯔꯛꯂꯦ꯫ ꯑꯀꯤꯕꯅ ꯃꯅꯥ ꯄꯨꯡꯂꯕ ꯎꯄꯥꯜꯒꯤ ꯃꯔꯨꯝ ꯃꯌꯥꯗ ꯇꯥꯡꯖꯐꯝ ꯂꯧꯗꯨꯅ ꯂꯩ꯫ ꯁꯦꯡꯒꯣꯏ ꯍꯣꯏꯒꯤ ꯁꯨꯃꯥꯡ ꯊꯦꯂꯣꯡꯗ ꯇꯧꯈꯤꯕꯒꯨꯝ ꯆꯞ ꯃꯥꯟꯅꯅ ꯃꯣꯡꯐꯝꯗꯨꯒꯤ ꯑꯀꯣꯏꯕꯗ ꯍꯧꯔꯤꯕ ꯎꯄꯥꯜꯁꯤꯡ ꯑꯗꯣ ꯄꯦꯗ꯭ꯔꯦꯛ ꯃꯈꯣꯜꯁꯤꯡꯗꯣ ꯑꯇꯥꯕꯁꯤꯡꯒꯤ ꯄꯨꯛꯅꯤꯡꯗ ꯑꯀꯤꯕꯅ ꯈꯨꯠꯄꯥꯏ ꯆꯦꯠꯅ ꯄꯥꯏꯁꯤꯟꯗꯨꯅ ꯊꯝꯕꯒꯨꯝ ꯐꯥꯎꯍꯜꯂꯦ꯫ ꯁꯦꯡꯒꯣꯏꯒꯤ ꯊꯋꯥꯏ ꯃꯤꯔꯦꯜꯅ ꯇꯝꯅ ꯂꯥꯏ ꯑꯣꯟꯗꯨꯅ ꯇꯝꯅꯕ ꯍꯧꯔꯛꯂꯦ꯫ ꯅꯍꯥ ꯈꯔꯗꯣ ꯍꯥꯏꯅ ꯃꯥꯂꯦꯝ ꯂꯩꯃꯥꯏ ꯇꯧꯕ ꯂꯣꯏꯈ꯭ꯔꯦ꯫ ꯍꯧꯅꯕꯤ ꯃꯇꯨꯡ ꯏꯟꯅ ꯂꯥꯏꯅꯤꯡ ꯂꯥꯏꯁꯣꯟꯒ ꯂꯣꯏꯅꯅ ꯑꯁꯤꯕ ꯍꯛꯆꯥꯡꯗꯣ ꯂꯩꯕꯥꯛ ꯂꯩꯔꯣꯟ ꯆꯟꯈ꯭ꯔꯦ꯫ ꯑꯁꯤꯕ ꯍꯛꯆꯥꯡꯗꯣ ꯂꯩꯔꯣꯟ ꯆꯟꯕ ꯂꯣꯏꯔꯛꯄꯗ ꯃꯌꯥꯝꯗꯣ ꯃꯌꯨꯝ ꯃꯥꯏꯀꯩ ꯄꯥꯡꯅꯔꯛꯂꯦ꯫ ꯃꯩ ꯄꯨꯈ꯭ꯔꯤꯗ ꯏꯔꯨꯞꯂꯒ ꯃꯪ ꯀꯨꯝꯕ ꯌꯥꯎꯔꯨꯕ ꯃꯈꯩ ꯃꯩ ꯑꯣꯛꯂꯗꯨꯅ ꯃꯌꯨꯝꯗ ꯆꯪꯅꯈꯤ꯫ ꯑꯍꯤꯡ ꯆꯕꯨꯛ ꯍꯦꯟꯗꯣꯔꯛꯂꯕ ꯃꯇꯝꯗ ꯑꯈꯥꯛ ꯑꯔꯥꯎ ꯇꯧꯗꯨꯅ ꯂꯩꯔꯝꯕꯗꯣ ꯅꯣꯡ ꯑꯣꯏꯅ ꯆꯨꯕ ꯍꯧꯔꯛꯂꯦ ꯊꯤꯡꯕꯤꯅꯕ ꯂꯩꯇꯅ꯫ ꯊꯤꯜꯂꯤ ꯅꯣꯡꯂꯤꯛꯅ ꯃꯆꯤꯟ ꯇꯨꯝꯕ ꯏ ꯑꯃꯗꯤ ꯇꯨꯝꯅꯧ ꯃꯇꯣꯟꯗ ꯂꯥꯏꯖꯤ ꯏꯁꯤꯡ ꯄꯛꯂꯦ꯫ ꯌꯥꯝ ꯀꯟꯅ ꯆꯨꯕ ꯅꯣꯡꯗꯤ ꯑꯣꯏꯔꯝꯗꯦ꯫ ꯑꯍꯤꯡꯁꯤꯃꯛꯇꯗ ꯊꯦꯝꯕ ꯃꯪ ꯑꯃ ꯃꯪꯉꯤ꯫ ꯃꯪꯗꯨꯗ ꯊꯕꯥꯒ ꯃꯥꯒ ꯂꯨꯍꯣꯡꯕ ꯅꯨꯃꯤꯠ ꯑꯣꯏꯅ ꯇꯧꯕꯗꯧꯅ ꯇꯧꯏ꯫ ꯂꯨꯍꯣꯡꯕ ꯊꯤꯜꯂꯛꯄꯒꯤ ꯃꯇꯥꯡꯅꯤ ꯃꯪꯂꯤꯕ ꯃꯪ ꯑꯗꯣ꯫ ꯗꯣꯂꯥꯏꯗꯒꯤ ꯊꯕꯥꯒꯤ ꯃꯣꯠ ꯁꯦꯡꯒꯣꯏ ꯑꯣꯏꯅ ꯀꯨꯝꯊꯔꯛꯏ꯫ ꯃꯥꯡꯒꯣꯟ ꯀꯥꯒꯦ ꯇꯧꯕꯗ ꯀꯥꯕ ꯌꯥꯔꯣꯏ ꯍꯥꯏꯗꯨꯅ ꯊꯦꯝꯕꯅ ꯁꯦꯡꯒꯣꯏꯕꯨ ꯈꯥꯝꯃꯤ꯫ "ꯉꯥꯏꯈꯣ ꯁꯦꯡꯒꯣꯏ, ꯈꯣꯡ ꯀꯥꯟꯁꯤꯜꯂꯛꯀꯅꯨ, ꯀꯅꯥꯒꯤ ꯑꯌꯦꯕ ꯌꯥꯎꯔꯒꯅꯣ ꯅꯪꯅ ꯑꯩꯒꯤ ꯌꯨꯝꯁꯤꯗ ꯂꯥꯛꯂꯤꯕ?" "ꯀꯔꯤꯅꯣ ꯇꯥꯊꯦꯝꯕ ꯅꯪꯅ ꯉꯥꯡꯉꯤꯗꯨꯕꯣ? ꯃꯤꯌꯥꯝ ꯃꯥꯡꯗ ꯅꯠꯇ꯭ꯔꯣ ꯑꯩꯒꯤ ꯉꯛꯁꯝꯁꯤꯗ ꯅꯪꯒꯤ ꯅꯈꯨꯠꯃꯛꯅ ꯀꯨꯟꯗꯣ ꯄꯔꯦꯡ ꯍꯨꯛꯈꯤꯕ? ꯃꯤꯅꯝꯕ ꯉꯥꯡꯅꯨ, ꯑꯩꯗꯤ ꯅꯪꯉꯣꯟꯗ ꯀꯨꯟꯗꯣ ꯍꯨꯛꯈꯤꯕ ꯂꯩꯇꯦ꯫ ꯇꯥꯅꯤꯡꯗꯦ, ꯆꯦꯟꯕ ꯌꯥꯔꯣꯏ꯫ ꯇꯧꯗꯕ ꯊꯕꯛꯇ ꯇꯧꯏ ꯍꯥꯏꯅ ꯏꯔꯥꯜ ꯂꯪꯁꯤꯟꯅꯨ꯫ ꯇꯥꯊꯦꯝꯕ, ꯑꯩꯕꯨ ꯃꯤꯅꯝꯕ ꯇꯥꯍꯟꯕꯤꯅꯨ꯫ ꯁꯦꯡꯒꯣꯏ, ꯑꯩꯅ ꯀꯨꯟꯗꯣ ꯍꯨꯛꯈꯤꯕꯗꯤ ꯊꯕꯥꯒꯤ ꯉꯛꯁꯝꯗꯅꯤ, ꯅꯪꯉꯣꯟꯗ ꯅꯠꯇꯦ." "ꯑꯣ, ꯑꯗꯨꯒꯤ ꯑꯣꯏꯔꯦ ꯅꯪꯅ ꯑꯩꯉꯣꯟꯗ ꯀꯟꯊꯤ ꯊꯣꯛꯈꯩ ꯁꯥꯎꯔꯤꯁꯦ꯫ ꯆꯠꯂꯣ ꯁꯦꯡꯒꯣꯏ, ꯆꯠꯂꯣ꯫ ꯏꯈꯣꯡꯅ ꯊꯣꯡꯅ ꯂꯥꯛꯈꯤꯕ ꯅꯠꯇꯦ, ꯃꯤꯌꯥꯝ ꯃꯥꯡꯗ
ꯅꯪꯅ ꯉꯛꯁꯝꯁꯤꯗ ꯀꯨꯟꯗꯣ ꯍꯨꯛꯈꯤꯕꯅꯤ ꯏꯀꯥꯏ ꯈꯪꯗꯕꯤ ꯃꯩꯊꯥꯕꯤ ꯅꯪꯒꯨꯝꯕꯤ ꯑꯃ ꯃꯥꯂꯦꯝꯁꯤꯗ ꯂꯩꯔꯝꯂꯣꯏ ꯅꯪ ꯉꯛꯁꯝꯗꯣ ꯄꯥꯏꯗꯨꯅ ꯏꯟꯗ꯭ꯔꯤꯉꯩ ꯅꯪ ꯆꯠꯂꯧꯕꯅ ꯐꯅꯤ ꯅꯪꯅ ꯑꯗꯨꯛ ꯌꯥꯝꯅ ꯎꯁꯤꯠꯇꯅ ꯇꯧꯔꯕꯅꯤꯅ ꯑꯩꯗꯤ ꯇꯥꯜꯂꯕꯁꯨ ꯆꯠꯂꯔꯣꯏ ꯁꯦꯡꯒꯣꯏꯒꯤ ꯃꯑꯣꯡꯗꯨꯗ ꯃꯩ ꯍꯧꯔꯦ ꯊꯦꯝꯕꯗꯣ ꯃꯥꯡꯒꯣꯜꯗꯒꯤ ꯀꯨꯝꯊꯔꯦ ꯈꯨꯗꯥꯡꯗꯣ ꯄꯥꯏꯗꯨꯅ ꯂꯥꯛꯇꯨꯅ ꯏꯟꯒꯦ ꯇꯧꯕꯗ ꯁꯦꯡꯒꯣꯏꯒꯤ ꯃꯀꯣꯛꯇꯣ ꯊꯣꯛ ꯂꯥꯎꯅ ꯀꯦꯜꯂꯛꯂꯒ ꯁꯨꯃꯥꯡꯗꯨꯗ ꯊꯔꯣ ꯃꯥꯔꯣ ꯑꯣꯜꯂꯦ ꯃꯤꯀꯞ ꯈꯪꯗꯣꯛ ꯊꯣꯛꯂꯛꯏ ꯊꯦꯝꯕ ꯃꯇꯥꯡ ꯑꯗꯨꯗ ꯃꯁꯥꯗꯣ ꯍꯨꯃꯥꯡꯅ ꯄꯨꯡꯆꯣꯠ ꯆꯣꯠꯂꯦ ꯇꯧꯐꯝ ꯈꯪꯗꯦ ꯉꯥꯏꯍꯥꯛꯇꯤ ꯊꯦꯝꯕꯅ ꯃꯪꯂ ꯍꯧꯖꯤꯛꯀꯤꯗꯨꯕꯣ ꯑꯁꯨꯛ ꯊꯤꯅ ꯃꯪꯕ ꯃꯀꯨ ꯃꯪꯕꯨ ꯑꯩꯕꯨ ꯑꯃꯨꯛꯇꯁꯨ ꯃꯪꯈꯤꯗ꯭ꯔꯦ ꯑꯁꯨꯝꯅ ꯑꯩꯗꯤ ꯂꯨꯍꯣꯡꯕ ꯀꯨꯏꯗ꯭ꯔꯦ ꯍꯥꯏꯗꯨꯅ ꯊꯣꯡꯒꯥꯜ ꯐꯥꯎꯕ ꯊꯣꯛꯍꯟꯗ꯭ꯔꯦ ꯂꯨꯍꯣꯡꯕ ꯈꯔꯇꯪ ꯉꯥꯏꯔꯛꯂꯕ ꯃꯇꯝꯁꯦ ꯃꯤꯁꯨ ꯂꯥꯏꯁꯨ ꯌꯦꯡꯁꯤꯜꯂꯦ ꯍꯥꯏꯗꯨꯅ ꯉꯁꯤ ꯁꯦꯡꯒꯣꯏꯅ ꯊꯧꯔꯤ ꯌꯥꯟꯗꯨꯅ ꯁꯤꯕꯁꯨ ꯑꯩꯒꯤ ꯏꯃꯤꯠꯁꯤꯅ ꯎꯍꯧꯗꯦ ꯄꯥꯕꯅ ꯍꯜꯂꯛꯄꯁꯨ ꯑꯩꯗꯤ ꯉꯟꯇꯥꯅ ꯇꯨꯝꯈꯤꯕꯅ ꯈꯪꯍꯧꯗꯦ ꯍꯣꯏ ꯄꯥꯕꯕꯨꯗꯤ ꯑꯁꯤꯕꯒꯤ ꯆꯠꯈꯤ ꯍꯜꯂꯛꯂꯝꯃꯅꯤ ꯍꯧꯖꯤꯛꯄꯨꯗꯤ ꯃꯤꯁꯤꯗꯨꯒꯤ ꯃꯇꯥꯡꯗ ꯋꯥꯔꯤ ꯑꯃꯇ ꯁꯥꯟꯅꯈꯤꯕꯁꯨ ꯂꯩꯇꯦ ꯑꯁꯤ ꯍꯥꯏꯔꯗꯅ ꯊꯦꯝꯕꯗꯣ ꯃꯥꯒꯤ ꯄꯨꯛꯅꯤꯡꯕꯨ ꯊꯦꯝꯖꯤꯟꯖꯦ ꯊꯦꯝꯅ ꯊꯦꯝꯅ ꯍꯤꯡꯂꯤꯉꯩꯒꯤ ꯁꯦꯡꯒꯣꯏꯒ ꯉꯥꯡꯅ ꯁꯛꯅꯈꯤꯕ ꯊꯧꯗꯣꯛ ꯃꯇꯦꯛ ꯑꯃ ꯃꯃꯤꯠꯇ ꯁꯪꯁꯪꯅ ꯎꯔꯦ ꯉꯥꯡꯅ ꯁꯛꯅꯈꯤꯕꯁꯤꯡ ꯑꯗꯣ ꯑꯃꯨꯛ ꯍꯜꯂꯦ ꯃꯤꯠꯃꯥꯡꯗ ꯐꯜ ꯂꯥꯎꯅ ꯆꯣꯡꯊꯣꯔꯛꯑꯦ ꯇꯥ ꯊꯦꯝꯕ ꯅꯈꯣꯏ ꯀꯣꯟꯊꯣꯡ ꯋꯥꯡꯕꯗ ꯍꯧꯕ ꯑꯉꯥꯡꯕ ꯀꯨꯔꯥꯎꯁꯤꯒ ꯑꯩꯒꯤ ꯄꯨꯟꯁꯤꯒ ꯊꯣꯏꯅ ꯈꯦꯠꯅꯕ ꯂꯩꯇ꯭ꯔꯦ ꯅꯪꯅ ꯑꯩꯕꯨ ꯄꯨꯟꯁꯤ ꯆꯨꯞꯄ ꯑꯗꯨꯝꯅ ꯑꯗꯨꯝ ꯃꯤꯔꯥꯏꯔꯗ꯭ꯔꯥ ꯑꯩꯗꯤ ꯅꯪꯕꯨ ꯑꯩꯒꯤ ꯄꯣꯛꯃꯤꯟꯅꯕ ꯏꯆꯟꯅꯦ ꯈꯜꯂꯤ ꯅꯪꯒꯤ ꯑꯗꯨꯒꯨꯝꯕ ꯋꯥꯈꯜꯂꯣꯟꯗꯨꯅꯤ ꯑꯩꯅ ꯌꯥꯝꯅ ꯌꯥꯅꯤꯡꯗ꯭ꯔꯤꯕ ꯈꯟꯕꯤꯌꯨ ꯍꯥꯏꯈꯤꯗꯦ ꯑꯩꯕꯨ ꯅꯪꯒꯤ ꯅꯆꯜꯂꯣꯏꯅ ꯅꯪꯒ ꯑꯩꯒꯁꯤꯕꯨ ꯄꯣꯛꯃꯤꯟꯅꯕ꯭ꯔꯕ ꯑꯩ ꯃꯗꯨ ꯌꯥꯅꯤꯡꯗꯦ ꯑꯩꯅꯁꯨ ꯅꯪꯕꯨ ꯅꯨꯡꯁꯤꯕ ꯉꯝꯗꯦ ꯍꯣꯏ ꯅꯨꯡꯁꯤ ꯃꯕꯨꯡ ꯑꯃꯅ ꯃꯆꯜ ꯑꯃꯒꯨꯝ ꯅꯨꯡꯁꯤꯕꯒꯨꯝ ꯑꯩꯅ ꯅꯨꯡꯁꯤꯕ ꯀꯔꯤꯅꯣ ꯈꯪꯂꯛꯄ ꯃꯤꯀꯨꯞꯇ ꯇꯥ ꯊꯦꯝꯕ ꯅꯐꯝꯗ ꯑꯩꯒꯤ ꯊꯃꯣꯏꯗꯤ ꯄꯤꯈ꯭ꯔꯦ ꯅꯤꯉꯣꯜ ꯀꯥꯗ ꯁꯤꯟꯅꯥꯏꯐꯝꯗ ꯇꯨꯔꯦꯜ ꯆꯥꯡꯖꯨꯡ ꯃꯄꯥꯜꯗ ꯇꯨꯔꯦꯜ ꯂꯩꯔꯥꯏꯗ ꯊꯥꯖꯗ ꯊꯥꯕꯜꯗ ꯅꯪꯒꯤ ꯋꯥꯔꯤ ꯉꯥꯛꯇꯅꯤ ꯑꯩꯅ ꯂꯤꯈꯤꯕ ꯇꯥꯅꯤꯡꯗꯦ ꯁꯦꯡꯒꯣꯏ ꯅꯪꯒꯤ ꯑꯗꯨꯒꯨꯝꯕ ꯋꯥꯍꯩꯁꯤꯡ ꯑꯗꯣ ꯇꯥꯅꯤꯡꯉꯣꯏꯌꯦ ꯅꯪꯗꯤ ꯇꯥ ꯊꯦꯝꯕ ꯑꯩꯒꯤ ꯑꯆꯨꯝꯕ ꯌꯋꯥꯁꯦ ꯅꯪꯒꯤ ꯅꯥꯀꯣꯡ ꯍꯥꯀꯠꯆꯕ ꯅꯠꯇ꯭ꯔꯣ ꯑꯩꯒꯤ ꯋꯥꯍꯩ ꯈꯨꯗꯤꯡ ꯅꯐꯝꯗ ꯊꯨꯝꯍꯤ ꯆꯦꯜꯂꯕꯣ ꯁꯦꯡꯒꯣꯏ ꯆꯠꯂꯧꯔꯣ ꯉꯁꯤ ꯆꯠꯈꯤꯕꯁꯤꯅ ꯅꯪꯒꯤ ꯑꯔꯣꯏꯕ ꯑꯣꯏꯌꯨ ꯑꯃꯨꯛ ꯍꯟꯅ ꯑꯩꯒꯤ ꯅꯥꯛꯇ ꯂꯥꯛꯀꯅꯨ ꯅꯪꯅ ꯑꯩꯕꯨ ꯅꯕꯨꯡꯃꯛꯅꯤ ꯈꯟꯕ ꯉꯝꯗ꯭ꯔꯗꯤ ꯑꯗꯨꯛ ꯀꯟꯕ ꯋꯥꯍꯩ ꯅꯪ ꯑꯩꯅ ꯍꯥꯏꯕ ꯁꯨꯝ ꯇꯥ ꯂꯩꯔꯗꯤ ꯊꯃꯣꯏꯗꯣ ꯍꯦꯟꯅ ꯀꯥꯏꯔꯛꯀꯅꯤ ꯆꯠꯂꯧꯔꯣ ꯁꯦꯡꯒꯣꯏ ꯑꯩꯒꯤ ꯏꯐꯝꯗ ꯅꯪꯒꯤ ꯃꯐꯝ ꯂꯩꯇꯦ ꯑꯩꯒꯤ ꯄꯨꯟꯁꯤꯗꯤ ꯊꯕꯥꯒꯤꯅꯤ ꯇꯥ ꯊꯦꯝꯕ ꯃꯊꯪꯒꯤ ꯃꯄꯣꯛ ꯍꯥꯏꯗꯨꯅ ꯂꯩꯔꯝꯂꯕ ꯅꯪꯁꯦ ꯑꯩꯒꯤ ꯑꯣꯏꯒꯦꯀꯣ ꯑꯗꯨꯕꯨ ꯀꯔꯤꯒꯨꯝꯕ ꯍꯟꯗꯛꯀꯤ ꯃꯄꯣꯛꯁꯤꯗ ꯅꯪꯕꯨ ꯑꯩꯒꯤ ꯑꯣꯏꯕ ꯐꯪꯗ꯭ꯔꯕꯗꯤ ꯀꯨꯔꯥꯎ ꯃꯈꯣꯡꯁꯤꯗ ꯅꯈꯣꯏ ꯀꯣꯟꯊꯣꯡ ꯋꯥꯡꯕꯒꯤꯁꯤꯗ ꯑꯩ ꯊꯧꯔꯤ ꯌꯥꯟꯗꯨꯅ ꯏꯇꯣꯝ ꯁꯤꯒꯅꯤ ꯑꯗꯨꯒ ꯊꯕꯥ ꯑꯃꯗꯤ ꯇꯥ ꯊꯦꯝꯕꯒꯤ ꯃꯐꯝꯗ ꯑꯌꯦꯠꯄ ꯍꯥꯏꯕꯗꯣ ꯑꯩꯅ ꯑꯣꯏꯗꯨꯅ ꯂꯩꯒꯅꯤ ꯃꯁꯦ ꯑꯩꯒꯤ ꯂꯦꯡꯗ꯭ꯔꯕ ꯋꯥꯁꯛꯅꯤ ꯃꯇꯥꯡꯗꯨꯗ ꯊꯦꯝꯕꯗꯣ ꯇꯨꯝꯂꯝꯕꯗꯒꯤ ꯃꯤꯀꯞ ꯊꯣꯛꯂꯛꯏ ꯊꯦꯝꯕ ꯃꯁꯥꯗꯣ ꯍꯨꯃꯥꯡ ꯀꯥꯡꯉꯤ ꯃꯪꯕꯨ ꯑꯁꯨꯛ ꯇꯝꯊꯤꯅ ꯃꯪꯕ ꯍꯧꯅꯕ꯭ꯔꯥ ꯑꯁꯨꯝꯅ ꯃꯪꯁꯤꯅ ꯀꯔꯤꯅꯣ ꯑꯩꯒꯤ ꯏꯐꯝꯗ ꯍꯥꯏꯅꯤꯡꯂꯤꯕꯅ ꯃꯁꯤꯗ ꯌꯥꯝꯅ ꯑꯩꯅ ꯍꯦꯟꯖꯤꯟꯅ ꯈꯟꯕꯒꯤ ꯀꯔꯤ ꯃꯊꯧ ꯇꯥꯔꯤꯒꯦ ꯁꯤꯈ꯭ꯔꯕ ꯃꯤꯅ ꯑꯃꯨꯛ ꯅꯧꯅꯅ ꯇꯥꯏꯕꯪꯄꯥꯜꯁꯤꯗ ꯑꯍꯤꯡꯕ ꯑꯩꯈꯣꯏꯒꯤ ꯃꯔꯛꯇ ꯍꯜꯂꯛꯄ ꯑꯣꯏꯊꯣꯛꯇꯕꯅꯤ ꯃꯁꯦ ꯀꯥꯟꯅꯗꯕ ꯋꯥꯅꯤ ꯀꯥꯟꯅꯗꯕ ꯋꯥꯁꯤꯗ ꯑꯩꯅ ꯀꯣꯛ ꯁꯥꯕꯒꯤ ꯀꯥꯟꯅꯕꯕꯨ ꯀꯔꯤ ꯂꯩꯒꯦ ꯊꯦꯝꯕ ꯃꯤꯀꯞ ꯊꯣꯛꯂꯛꯄꯒꯤ ꯑꯃꯨꯛꯁꯨ ꯁꯥꯎꯅꯤꯡꯉꯤ ꯀꯥꯟꯅꯗꯕꯗ ꯃꯪ ꯑꯃꯅ ꯅꯨꯡꯉꯥꯏꯅ ꯇꯨꯝꯖꯕꯗꯣ ꯇꯨꯝꯕ ꯀꯥꯏꯔꯦ ꯍꯥꯏꯗꯨꯅ ꯃꯊꯟꯇ ꯅꯤꯡꯗꯣꯜ ꯄꯣꯝꯃꯤ ꯑꯍꯤꯡ ꯃꯃꯩ ꯑꯣꯏꯔꯛꯂꯕ ꯃꯇꯝ ꯑꯗꯨꯗ ꯆꯔꯥꯡꯅꯅ ꯂꯩꯔꯤꯉꯩ ꯇꯟꯖꯥꯗꯨꯗ
नुपी अमगी खोंजेल मपालदगी ता थेंबा थेंबदो पुंगंगई ता थेंबा ता थेंबो ता थेंबो अनीर अहुमला हंजन हंजन न कौड़े थेंबदो खुमसी कदा खुमलुसी कदा मतांगदुदा हाइफम खंगदना ले मनाना तारिबदो थाजब ngamdraduna khonjelduna mu ta themba ai thabani abokto kainum ta hore ai khoidi mi leijade nangamukta yardi thoklo laikai gi ibung iche inem singa loina thuna lakpani khonglai khajik thuro ta themba thabani hairakkududa phamungdagi kumthari nangaururi matagu thembasu थोंदो हांगतोकलगा कैदौबो यारबना हाइदुना पाखतुना थोगले मंगोन काखतप मपादुदा लेपलगा लेरमी नुपा नुपी खरगा थबाना लाओ ता थेंबा चचे अखोय अबोकतो मसागे अनाबा अरुबा मसु लैबने मधु हवौरे मागी लेंबी थिनबिदो थेंबना होय लाओ चलसे थबा अमदी मागा लांगमिनरबा सिंगदुना मांग थारगा मखोई तुंगिनदुना चले तुम हौगलपगी मसादो वफम मरांग अमदे खंगब नते खरा चलगा थेंबदो वाखल अमा लाए माना चलिबा लोइनरिबसिंग असे मखुत्ता मई अमतसु याउदे नोंसु थिली थिली चूरी मागी मांग थाना चलिबसिंग अदो नंगौरुरि मतागु ग्रोंग ग्रोंग चले वाखल लेबा थेमनी चतना चना मंगोंदा हैनदब निंजिंग मांगजिंग सिंगनब वाखल अमा फावनबा होरकले मागी ममांग थाना चलिबसिंग असे मखोंग लेबाक तादन चटपा माले अहांगबा मालंगदा कोइपाई पाइदुना चटपगुमना फावे मागी ये थंगबा पाम्बोमदा सिबा नोंथ्रे अंगांगबा परेंगदो फोंग फोंग साय असुमनब मसादा असाबा फावलबा तिमु लाइमु फत्तबा मफम मरांग खंगदबा साफू मन मसादा इरोइनदुना लैरे हाइबा मा खंगले मंगदा सेंगोय उरंबा अदुगा हौजिक हौजिक माना थेंगनरिबा उरिबा सिंगसे मरी इरे लेनबदोंना फावे खुदम चांगदममा मरी इरे लेनबदोंना फावरी मखोय सिंगसे चटपदा मखोंदो कांखोंग पानबदोंना तवे पाम्बोमदा फोंग फोंग सारिदुगा मांगदा उरि सिंगदुगा थेम मसादा चिंगनब फाउदना जिंबालदि कांगदना मरो लोन भावरे अइबु युमदा हलौबना फरद्रा कैनोमने ताइबंग मी उरमने हाइबा अइ थाजरक्त्रे फना अनायक यावब तारबसु हयेगदा लुहोंगदब ngaइबा मतमसिदा मसागे युमथंगनबदा पाव हाइबगी मोह फनसु लाबनरी लेकाइ लाना अथिंग बहिंग मैसिदा मै सुमता यावदना थबाना मागी मनाक्ता लाक्लिबा ओइथोक्तबने सांगलबा चही कया थबागा मागा लोइनरकपदा असुमना खक तौद्रे असुमना पुकनिंगदा मरो लोलिंगे थिली थिली चुबा नोंग मरक अदुदा अमुक्तंग मतिक तरा थोंना अतियादो फागलाई मंगालदुदा मयेक्सिंग उरे मागी मांग थाना चलिबा नुपा नुपीसिंग अदो मखोंग लेबाक तादे मागी चिंगनरंबा पुंबा हौजिक्ति असुमबा ओइरमलबदा खजिक खजिक तके सुम सुम तुंग हलवे मनिंग हंदुना चले अदुगा खजिक लैक हाइजिनपा मपादो यौरबदा मयुम यौनबा लैजबी थादुना चेले थेंबा नमु ताइबुंगी सकलोंदा लाक्लिबसिंग अदो थेंबा चेनख्राइबा खंगौद्रे वारीसिगी ngasiगी tangkagasi matang asida losinjer adumna warisi tabir adumgi mot adu comment da thambiram losilapadu ma'am ikongna amukka na khurumjari